ꯌꯦꯡꯕꯤꯔꯤꯕ ꯄꯨꯝꯅꯃꯛꯄꯨ ꯃꯤꯈꯨꯕ ꯃꯃꯥꯡꯗ ꯀꯔꯝꯅ ꯈꯨꯔꯨꯝꯖꯔꯤ ꯉꯁꯤꯗꯤ ꯑꯩꯒꯤ ꯅꯨꯡꯁꯤꯖꯔꯕ ꯁꯕꯁꯀ꯭ꯔꯥꯏꯕꯔꯁꯤꯡꯅ ꯑꯆꯝꯕ ꯆꯥꯔꯣ ꯃꯦꯔꯥꯃꯦꯁ ꯆꯥꯔꯣ ꯍꯋꯥꯏ ꯊꯣꯡꯕ ꯆꯥꯔꯣ ꯍꯥꯏꯕꯗꯣ ꯑꯗꯨꯅꯤ ꯉꯁꯤ ꯄꯨꯔ ꯂꯥꯛꯏꯁꯦ ꯍꯋꯥꯏ ꯊꯣꯡꯕꯁꯤꯗ ꯂꯩꯔꯦ ꯁꯤꯅ ꯑꯂꯨ ꯀꯥꯡꯃꯦꯠꯅꯦ ꯁꯤꯅ ꯄꯥꯐꯣꯔ ꯂꯩꯔꯦ ꯁꯤꯅ ꯕꯣꯔꯥ ꯂꯩꯔꯦ ꯑꯗꯨꯗꯤ ꯆꯥꯕ ꯍꯧꯖꯤꯜꯂꯛꯑꯁꯦ hawai thong hawai ꯆꯥꯛꯄꯨꯗꯤ ꯆꯥꯔꯦꯗ ꯃꯌꯥꯝꯗ ꯀꯩꯅꯣꯝꯇꯪ ꯍꯥꯏꯖꯒꯦꯕ ꯍꯥꯏꯗꯤ ꯑꯩꯁꯨ ꯍꯧꯖꯤꯛ ꯁꯦꯡꯅ ꯍꯥꯏꯔꯕꯗ ꯌꯨꯇ꯭ꯌꯨꯕꯁꯦ ꯄꯨꯔꯥ ꯃꯥꯏ ꯑꯣꯟꯁꯤꯟꯕ ꯉꯝꯗ꯭ꯔꯤꯀꯣ ꯑꯩꯅ ꯊꯕꯛ ꯁꯨꯕ ꯆꯠꯂꯤꯗꯣ ꯊꯥꯗꯣꯛꯄ ꯉꯝꯗ꯭ꯔꯤ ꯌꯨꯇ꯭ꯌꯨꯕꯇꯁꯨ ꯗꯥꯏꯔꯦꯛ ꯑꯣꯟꯁꯤꯟꯕ ꯉꯝꯗ꯭ꯔꯤꯕꯀꯣ ꯑꯗꯨꯅ ꯁꯥꯟꯅꯕꯁꯨ ꯑꯃꯨꯛ ꯆꯠꯄ ꯍꯧꯔꯦ ꯁꯤꯗ ꯑꯩꯈꯣꯏꯒꯤ ꯁꯨꯝ ꯍꯦꯟꯖꯥꯡ ꯃꯊꯦꯜ ꯈꯟꯕꯤꯔꯛꯑꯒ ꯑꯩꯅ ꯆꯥꯕ ꯉꯝꯗꯕ ꯌꯥꯎꯕꯗ ꯁꯤꯒꯤꯗꯤ ꯁꯥꯎꯕꯤꯒꯅꯣꯕ ꯑꯩꯁꯨ ꯅꯣꯡꯃ ꯅꯠꯇ꯭ꯔꯒ ꯅꯣꯡꯃ ꯁꯣꯏꯗꯅ ꯑꯗꯨꯝ ꯆꯥꯖꯔꯛꯀꯦꯕꯀꯣ ꯑꯩꯉꯣꯟꯗ ꯊꯤꯕ ꯈꯣꯠꯄꯒꯤ ꯐꯔꯛ ꯇꯥꯕꯗꯨꯁꯨ ꯑꯗꯨꯝ ꯌꯥꯎꯋꯦ ꯑꯗꯨꯗꯒꯤꯗꯤ ꯃꯇꯝꯁꯦ ꯑꯗꯨꯝ ꯐꯪꯗꯦꯕ ꯑꯗ ꯑꯩꯈꯣꯏꯒꯤ ꯍꯤꯟꯖꯥꯡ ꯆꯥꯕꯤꯔꯛꯇꯦ ꯀꯥꯏꯅ ꯁꯥꯎꯕꯤꯕꯗ ꯑꯩꯈꯣꯏꯒꯤ ꯁꯕꯁꯀ꯭ꯔꯥꯏꯞ ꯇꯧꯕꯗꯣ ꯁꯕꯁꯀ꯭ꯔꯥꯏꯞ ꯇꯧꯔꯒꯦ ꯀꯥꯏꯅ ꯍꯥꯏꯕ ꯌꯥꯎꯋꯦ ꯑꯗꯨꯃꯥꯏꯅ ꯇꯧꯕꯤꯒꯅꯣ ꯌꯥꯝ ꯅꯨꯡꯉꯥꯏꯖꯗꯦꯕꯀꯣ ꯉꯁꯤꯗꯤ ꯃꯩꯁꯨ ꯃꯨꯠꯇꯧ ꯃꯥꯟꯗ꯭ꯔꯦ ꯒ꯭ꯌꯥꯟ ꯇꯥꯅ ꯆꯥꯔꯒ
hawai thong yam hảo đấy. Dê thong với máu hòm nữa. Chưa có hoa sẽ thằng đúng rồi. Chừng này không thế. Xem xăm này em hỏi. Semuanya jangan sama ke bang Dewa hari. Mấy mươi kita nong kan betul. Ini lah.
ꯆꯥꯕ ꯆꯠꯂꯣꯏ ꯃꯊꯪꯗ ꯂꯣꯏꯁꯤꯟꯅꯕ ꯇꯧꯔꯒꯦ ꯃꯊꯪ ꯚꯤꯗꯤꯑꯣꯗ ꯅꯨꯡꯉꯥꯏꯕ ꯄꯣꯔꯛꯑꯒꯦ